welcome you all to UNACO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration. ꯈꯨꯔꯨꯝꯖꯔꯤ꯫ Good afternoon. Elite ꯇꯤꯚꯤꯒꯤ taste two cartoon, ꯀꯥꯔꯇꯨꯟꯒꯤ ꯃꯍꯥꯎ ꯃꯤꯡ ꯇꯥꯕꯤꯔꯁꯨ ꯑꯍꯥꯟꯕꯗ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯑꯩ ꯃꯌꯥꯝ ꯊꯝꯖꯒꯦ꯫ ꯑꯍꯥꯟꯕꯗꯤ ꯂꯧꯈꯠꯆꯒꯦ ꯏꯆꯦꯜ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯔꯤꯕ ꯀꯥꯔꯇꯨꯟꯁꯤꯗ ꯌꯦꯡꯕꯤꯌꯨ꯫ ꯑꯩꯈꯣꯏꯒꯤ ꯃꯤꯑꯣꯏ ꯑꯃꯅ ꯃꯥꯒꯤ ꯃꯆꯥꯅꯨꯄꯤ ꯊꯥꯖ ꯌꯣꯟꯖꯕꯒꯤꯗꯃꯛꯇ ꯑꯩꯈꯣꯏ ꯄꯥꯟꯖꯤ ꯎꯅꯕ ꯂꯥꯛꯈꯤꯕꯅꯤ꯫ ꯑꯗꯨꯒ ꯄꯥꯟꯖꯤꯁꯤ ꯎꯅꯔꯀꯥꯟꯗ ꯄꯛꯅꯔꯦ, ꯆꯨꯅꯔꯦꯅ ꯊꯥꯖ ꯌꯣꯟꯖꯅꯔꯦ꯫ ꯑꯗꯨꯒ ꯃꯗꯨꯒꯤ ꯃꯇꯨꯡ ꯇꯥꯔꯛꯄꯗ ꯂꯥꯛꯄ ꯐꯣꯜꯗꯨ ꯃꯗꯨꯒꯤ ꯃꯇꯥꯡꯗ ꯀꯝꯄ꯭ꯂꯦꯟ ꯇꯧꯕ ꯂꯥꯛꯄꯅꯤ꯫ ꯑꯗ ꯀꯝꯄ꯭ꯂꯦꯟꯗꯨꯒꯤ ꯑꯥꯔꯊ ꯑꯗꯨꯒ ꯀꯝꯄ꯭ꯂꯦꯟꯗꯨꯒꯤ ꯄꯥꯎꯈꯨꯝ ꯀꯔꯤ ꯂꯥꯛꯀꯦꯗꯣ ꯈꯪꯃꯤꯟꯅꯁꯦ꯫ ꯁꯤꯗ ꯍꯥꯏꯔꯤꯁꯤ, ꯃꯥꯁꯦ ꯃꯄꯥꯁꯦ ꯂꯥꯛꯑꯦ꯫ "ꯑꯣꯖꯥꯅ ꯀꯨꯁꯇꯤ ꯌꯦꯡꯕꯤꯔꯒ ꯄꯛꯅꯩ ꯍꯥꯏꯗꯅ ꯂꯨꯍꯣꯡꯈꯤꯕ ꯏꯆꯥꯅꯨꯄꯤꯗꯨ ꯆꯥꯛꯀꯧꯕ ꯍꯦꯛ ꯂꯣꯏꯕꯒ ꯑꯗꯨꯝ ꯈꯥꯏꯅꯔꯦ꯫ ꯀꯃꯥꯏꯅ ꯄꯛꯅꯔꯤꯅꯣ?" ꯑꯅ ꯍꯪꯉꯛꯄꯅꯤ ꯃꯄꯥꯁꯤꯅ꯫ ꯑꯗ ꯄꯥꯟꯖꯤꯁꯤꯅ ꯍꯥꯏꯔꯦ, "ꯍꯦꯔꯥ, ꯑꯩꯅ ꯄꯛꯅꯩ ꯍꯥꯏꯕꯗꯤ ꯔꯥꯁꯤꯒꯤ ꯋꯥꯅꯤ꯫ ꯀꯩꯅꯥꯒꯤ ꯄꯨꯛꯇ ꯇꯦꯇꯨ ꯌꯦꯛꯂꯝꯕꯒꯤ ꯈꯠꯅꯕ, ꯄꯩꯁꯥ ꯄꯥꯏꯗꯕꯗꯒꯤ ꯈꯠꯅꯔꯛꯄ, ꯃꯣꯕꯥꯏꯜ ꯐꯣꯟꯗ ꯍꯥꯟꯅꯒꯤ ꯑꯔꯣꯟꯕ ꯐꯣꯇꯣ ꯊꯥꯒꯠꯅꯔꯛꯄꯗꯒꯤ ꯈꯠꯅꯕꯗꯨꯗꯤ ꯑꯩꯒ ꯃꯔꯤ ꯂꯩꯅꯗꯦ꯫" ꯌꯥꯝ ꯐꯖꯕ, ꯆꯨꯝꯁꯨ ꯆꯨꯝꯕ, ꯑꯗꯨꯒ ꯅꯣꯛꯁꯨ ꯅꯣꯛꯅꯤꯡꯕ ꯄꯣꯠꯅꯤ ꯑꯩꯈꯣꯏ ꯍꯧꯖꯤꯛ ꯇꯧꯅꯔꯤꯕ ꯏꯁꯨꯁꯤꯡꯁꯦ꯫ ꯃꯥꯅ ꯍꯥꯏꯖꯩꯗꯨꯗꯤ, ꯃꯥ ꯔꯥꯁꯤ ꯐꯣꯜꯗꯨꯗꯤ ꯁꯦ ꯀꯩꯅꯥꯒ, ꯑꯗꯒꯤ ꯃꯦꯁꯀ, ꯀꯦꯄ꯭ꯔꯤꯀꯣꯟꯒ, ꯁꯤꯒꯤ ꯇꯨꯂꯥꯒ ꯄꯛꯅꯩ ꯍꯥꯏꯖꯕ ꯋꯥꯅꯤ꯫ ꯅꯣꯏꯅ ꯃꯗꯨꯗ ꯅꯨꯄꯤꯗꯨꯅ ꯑꯩꯈꯣꯏꯒꯤ ꯃꯧ ꯇꯦꯇꯨ ꯌꯦꯛꯄ, ꯇꯦꯇꯨ ꯌꯦꯛꯑꯝꯕ, ꯑꯗꯒꯤ ꯄꯩꯁꯥ ꯂꯩꯔꯛꯇꯕꯒꯤ, ꯁꯨꯐꯝ ꯅꯣꯝꯐꯝ ꯂꯩꯇꯕꯒꯤ ꯈꯠꯅꯔꯛꯄ, ꯑꯗꯒꯤ ꯃꯣꯕꯥꯏꯜ ꯐꯣꯟꯗ ꯍꯥꯟꯅꯒꯤ ꯑꯔꯣꯟꯕ ꯐꯣꯇꯣ ꯊꯥꯒꯠꯅꯔꯛꯄꯗꯒꯤ ꯈꯠꯅꯔꯛꯄ ꯃꯌꯥꯝꯗꯨꯗꯤ ꯑꯩꯅ ꯅꯠꯇꯦ ꯀꯩꯅꯣ, ꯑꯩꯒ ꯃꯔꯤ ꯂꯩꯅꯗꯦꯅ꯫ ꯃꯁꯤ ꯃꯌꯥꯝ ꯑꯃ ꯊꯣꯛꯑꯦ꯫ ꯑꯩꯈꯣꯏ ꯍꯥꯏꯔꯒꯗꯤ ꯂꯥꯟꯅ ꯈꯟꯈꯤꯕꯁꯨ, ꯍꯣꯏ, ꯇꯦꯇꯨ ꯌꯦꯛꯄ ꯉꯥꯛꯇꯅ ꯃꯥꯒꯤ ꯃꯔꯝ ꯆꯠꯅꯤ ꯍꯥꯏꯕꯒꯤ ꯋꯥ ꯅꯠꯇꯦ, ꯑꯗꯨꯕꯨ ꯑꯩꯈꯣꯏꯒꯤ ꯆꯠꯅꯕꯤ ꯍꯥꯏꯕ ꯑꯃ ꯂꯩ꯫ ꯑꯩꯈꯣꯏꯒꯤ ꯑꯇꯣꯞꯄ ꯂꯝꯗ ꯆꯠꯅꯕ, ꯋꯦꯁꯇꯔꯟꯒꯤ ꯑꯗꯒꯤ ꯌꯨꯔꯣꯞꯇ ꯀꯔꯤꯗ ꯇꯧꯕ ꯃꯌꯥꯝꯗꯣ ꯑꯩꯈꯣꯏ ꯁ꯭ꯋꯥꯏꯁꯤꯗꯁꯨ ꯑꯩꯈꯣꯏ ꯐꯦꯁꯟ ꯑꯃ ꯑꯣꯏꯅ ꯑꯗꯨꯝ ꯇꯧꯅꯈꯠꯂꯛꯑꯦ꯫ ꯃꯌꯥꯝꯅꯒ ꯑꯩꯈꯣꯏ ꯈꯪꯅꯕ ꯗꯥꯛ, ꯁꯝꯅ ꯍꯥꯏꯔꯕꯗ ꯑꯩꯈꯣꯏꯒꯤ ꯃꯆꯥ ꯑꯅꯤꯒ ꯄꯣꯛꯄꯗ, ꯑꯩꯈꯣꯏꯒꯤ ꯐꯥꯏꯕꯣꯛ ꯇ꯭ꯋꯤꯟꯁꯀ ꯄꯣꯛꯄꯗ ꯈꯪꯅꯅꯕ ꯑꯃꯅ ꯑꯍꯟꯅꯤ, ꯑꯗꯒꯤ ꯃꯊꯪꯅꯤ ꯀꯥꯏꯅ ꯈꯟꯅꯕ ꯈꯣꯠꯄ, ꯃꯃꯥ ꯃꯄꯥꯅ ꯑꯗꯨꯝ ꯇꯧꯕ, ꯑꯩꯈꯣꯏ ꯍꯛꯅꯕ ꯈꯣꯠꯅꯕ, ꯊꯥꯏꯅ ꯑꯗꯨꯝ ꯅꯝꯁꯤꯟꯕ ꯑꯩꯈꯣꯏꯒꯤ ꯑꯗꯨꯝ ꯆꯠꯅꯔꯛꯑꯦ꯫ ꯑꯗꯨꯕꯨ ꯍꯧꯖꯤꯛꯇꯤ ꯑꯩꯈꯣꯏ ꯐꯦꯁꯟ ꯑꯃ ꯑꯣꯏꯔꯦ꯫ ꯑꯗꯨ ꯃꯌꯥꯝ ꯄꯥꯝꯖꯕꯅꯤ꯫ ꯅꯍꯥ ꯑꯣꯏꯔꯤꯉꯩ ꯀꯥꯟꯗꯗꯤ ꯐꯖꯕ, ꯑꯗꯨꯕꯨ ꯍꯧꯖꯤꯛ ꯅꯍꯥ ꯑꯣꯏꯔꯤꯉꯩꯗ ꯌꯦꯛꯏꯕ ꯇꯦꯇꯨꯁꯤꯡꯁꯤ ꯍꯣꯏ ꯃꯨꯠꯊꯠꯅꯈꯤꯕꯁꯨ ꯌꯥꯏ, ꯃꯨꯠꯊꯠꯅꯗꯕꯁꯨ ꯌꯥꯏ, ꯑꯗꯨꯕꯨ ꯍꯌꯦꯡ ꯍꯅꯨꯔꯀꯥꯟꯗꯒ ꯇꯦꯇꯨꯗꯨꯒ ꯊꯣꯛꯑꯒ ꯇꯧꯒꯗꯕ, ꯑꯗꯒꯤ ꯁꯦ ꯀꯩꯊꯦꯜ ꯐꯝꯃꯤꯅꯤ ꯀꯥꯏꯅꯒ ꯍꯅꯨꯕꯤ ꯍꯅꯨꯔꯀꯥꯟꯗ ꯇꯦꯇꯨꯒ ꯌꯦꯛꯑꯒ ꯊꯣꯛꯑꯝꯕꯗꯨꯗꯤ ꯐꯖꯅꯤ꯫ ꯃꯗꯨꯒꯤ ꯃꯇꯝꯗꯨ ꯌꯦꯡꯕꯗ ꯑꯩꯈꯣꯏ ꯐꯪꯒꯗ꯭ꯔꯥ ꯐꯪꯉꯣꯏꯗ꯭ꯔꯥ ꯈꯪꯗꯦ꯫ ꯑꯗꯨꯅ ꯁꯤꯒꯨꯝꯕ ꯆꯠꯅꯕꯤꯁꯤꯁꯨ ꯍꯣꯏ, ꯍꯥꯏꯔꯒ ꯇꯦꯇꯨ ꯌꯦꯛꯄ ꯉꯥꯛꯇꯅ ꯐꯩ ꯐꯠꯇꯦ ꯍꯥꯏꯕ ꯋꯥꯐꯝ ꯅꯠꯇꯦ, ꯈꯤꯇꯪ ꯐꯖꯕꯗꯤ ꯍꯌꯦꯡ ꯋꯥꯠꯀꯗ꯭ꯔꯥ? ꯑꯗꯨꯅꯤ ꯍꯌꯦꯡ ꯃꯌꯥꯝ ꯏꯃꯥꯖꯤꯟ ꯇꯧꯔ ꯌꯦꯡꯕꯤꯌꯨ꯫ ꯍꯅꯨꯔꯀꯥꯟꯗꯒ ꯄꯨꯔꯥ ꯆꯩꯁꯨꯒ ꯁꯨꯔ ꯆꯠꯂꯀꯥꯟꯗꯨꯗ ꯅꯥꯀꯟꯗꯨꯗꯒ ꯇꯦꯇꯨꯒ ꯊꯣꯛꯇꯅ, ꯑꯗꯒꯤ ꯍꯅꯨꯕꯤꯗꯨꯅꯒ ꯁꯣꯝ ꯅꯥꯀꯟꯗꯒ ꯀꯩꯊꯦꯜꯒ ꯐꯝꯕ, ꯄꯣꯠꯀ ꯌꯣꯟꯕ ꯋꯥꯔꯤꯅꯤ꯫ ꯑꯗꯨꯒ ꯑꯩꯈꯣꯏ ꯇꯦꯇꯨꯒ ꯐꯛꯑꯒ ꯀꯥꯏꯅ ꯇꯧꯔꯛꯀꯗꯕꯗꯣ, ꯑꯗꯨꯒ ꯍꯌꯦꯡ ꯃꯣꯏꯅꯒ ꯇꯧ, "ꯍꯣꯏ, ꯑꯩꯈꯣꯏꯁꯨ ꯈꯪꯉꯛꯏꯅꯦ, ꯏꯁꯨ ꯁꯥ, ꯅꯣꯏꯅ ꯅꯩꯔꯛꯏꯗꯨꯗꯤ ꯑꯩꯈꯣꯏꯅ ꯍꯦꯟꯅ ꯅꯩꯔꯛꯈ꯭ꯔꯖꯥꯠꯅꯤ" ꯀꯥꯏꯅꯒ ꯇꯧꯒꯗꯕ ꯃꯌꯥꯝꯗꯨꯅꯤ꯫ ꯑꯦꯅꯤꯋꯦ, ꯁꯤꯅ ꯑꯃ ꯂꯩꯈ꯭ꯔꯦ꯫ ꯑꯗꯨꯅ ꯍꯧꯖꯤꯛ ꯁꯤꯗ ꯂꯩꯔꯤꯁꯤ ꯑꯗꯨꯅꯤ꯫ ꯍꯧꯖꯤꯛꯁꯤ ꯌꯥꯝꯅ ꯀꯩꯅꯣꯁꯤ, ꯌꯥꯝꯅ ꯁꯦꯛꯁꯀꯁꯤ ꯀꯩꯁꯨ ꯅꯠꯇ꯭ꯔꯒ ꯈꯠꯅꯕ ꯃꯌꯥꯝꯁꯨ ꯌꯥꯎꯔꯦ꯫ ꯍꯧꯖꯤꯛ ꯌꯦꯡꯕꯤꯌꯨ, ꯔꯤꯜꯗꯒ ꯇꯧꯔꯤꯕ, ꯁꯣꯝ ꯅꯥꯀꯟꯗ ꯂꯥꯟ ꯇꯧꯔꯤ, ꯁꯣꯝ ꯅꯥꯀꯟꯗ ꯔꯤꯜꯗ ꯀꯔꯤꯗ, ꯁꯣꯝ ꯅꯥꯀꯟꯗ ꯁꯣꯁꯤꯌꯦꯜ ꯃꯤꯗꯤꯌꯥ ꯇꯧꯔꯤ ꯃꯌꯥꯝꯁꯤ, ꯑꯔꯣꯏꯕꯤꯅꯤ ꯇꯧꯔꯤ ꯃꯌꯥꯝꯁꯤꯡꯁꯤ꯫ ꯍꯥꯏꯕꯗ ꯀꯥꯟꯅꯗꯦ꯫ ꯃꯤꯅ ꯋꯥꯅ ꯌꯦꯡꯕ ꯐꯪꯖꯒꯗꯕ ꯁꯛꯇꯝꯗꯣ ꯃꯣꯏꯅ ꯏꯔꯥꯏ ꯏꯔꯥꯏ ꯂꯥꯏꯅ ꯌꯦꯡꯍꯟꯗꯅ ꯇꯧꯕ ꯃꯌꯥꯝꯁꯨ ꯌꯥꯎꯔꯤ꯫ ꯑꯗꯨꯅ ꯁ꯭ꯋꯥꯏꯁꯤꯗ ꯍꯥꯟꯅ ꯂꯣꯏꯅꯔꯛꯄ ꯍꯧꯖꯤꯛꯇꯤ ꯃꯇꯝꯗꯨꯗ ꯁꯣꯁꯤꯌꯦꯜ ꯃꯤꯗꯤꯌꯥ ꯂꯩꯄꯣꯟꯇꯦ꯫ ꯃꯇꯝꯗꯨꯗꯤ ꯐꯣꯇꯣ ꯅꯠꯇ꯭ꯔꯒ ꯆꯤꯊꯤ, ꯆꯤꯊꯤꯒ ꯎꯅꯕꯗ ꯅꯨꯡꯁꯤ ꯀꯥꯏꯅ ꯊꯝꯃꯝꯕꯗ, ꯎꯄꯨꯗ ꯌꯥꯎꯔꯝꯕꯗ, ꯑꯜꯃꯥꯔꯤꯗ ꯌꯥꯎꯔꯝꯕꯗ ꯐꯥꯅꯗꯅ ꯈꯥꯏꯅꯕ ꯑꯗꯒꯤ ꯁꯥꯎꯅꯕ ꯌꯥꯎꯔꯤꯅꯤ꯫ ꯁꯤꯅ ꯍꯧꯖꯤꯛꯇꯤ ꯍꯦꯛꯇ ꯗꯥꯏꯔꯦꯛ ꯗꯥꯏꯔꯦꯛꯅꯤ, ꯃꯦꯁꯦꯖꯇ ꯈꯪꯗꯦ, ꯑꯃ ꯈꯪꯗꯦ, ꯐꯣꯇꯣ ꯊꯥꯅꯕꯅꯤ ꯈꯪꯗꯦ, ꯑꯗꯨꯝ ꯃꯌꯥꯝꯁꯨ ꯎꯔꯀꯥꯟꯗ꯫ ꯑꯗꯨꯅ ꯃꯗꯨꯅ ꯃꯔꯝ ꯑꯣꯏꯔꯀꯥꯟꯗ ꯑꯗꯒꯤ ꯁꯦꯜ ꯄꯥꯏꯗ꯭ꯔꯀꯥꯟꯗ ꯈꯠꯅꯕꯗꯨꯗꯤ ꯑꯩꯒꯤ ꯅꯠꯇꯦ, ꯃꯕꯥꯅꯤꯒꯤ ꯔꯥꯁꯤꯗꯨꯕꯨ ꯆꯥꯅꯩ ꯍꯥꯏꯕ ꯈꯛꯀꯤ ꯋꯥꯅꯤ ꯍꯥꯏꯗꯅ ꯄꯥꯟꯖꯤꯁꯤꯅ ꯈꯨꯝꯃꯛꯄꯅꯤ, ꯌꯥꯝꯅ ꯐꯖꯈ꯭ꯔꯦ꯫ ꯃꯁꯤ ꯍꯦꯟꯅ ꯍꯦꯟꯅ ꯏꯂꯥꯕꯣꯔꯦꯠ ꯇꯧꯕꯗ ꯍꯦꯟꯅ ꯍꯦꯟꯅ ꯊꯣꯛꯂꯛꯀꯅꯤ꯫ ꯑꯗꯨꯅ ꯃꯇꯝꯁꯨ ꯌꯥꯝ ꯁꯥꯡꯅ ꯂꯧꯕ ꯌꯥꯗꯕꯅꯤꯅ ꯑꯗꯨ ꯁ꯭ꯋꯥꯏꯁꯤꯗ ꯑꯩꯒꯤ ꯃꯣꯠꯇꯣ ꯁꯨꯃꯥꯏꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯗꯨꯅꯤ꯫ ꯂꯣꯏꯔꯦꯗꯅ ꯁꯤꯟꯁꯤ ꯌꯦꯡꯕꯤꯌꯨ꯫ ꯏꯃꯩꯔꯥ ꯄꯥꯏꯕꯤ ꯏꯃꯥ ꯏꯕꯦꯜꯁꯤꯡꯒ ꯃꯄꯥꯟꯗꯒꯤ ꯂꯥꯛꯄ ꯁꯤꯐꯥꯏꯁꯤꯡꯒ ꯋꯥꯔꯤ ꯁꯥꯟꯅꯕꯒꯤ ꯁꯤꯟ ꯑꯃꯅꯤ꯫ ꯑꯗ ꯏꯃꯩꯔꯥ ꯄꯥꯏꯕꯤꯁꯤꯡ ꯑꯗꯨ ꯈꯨꯡꯒꯪꯒꯤ ꯏꯃꯥꯁꯤꯡꯁꯤꯅ ꯍꯥꯏꯔꯦ, "ꯅꯣꯡꯃꯩ ꯀꯥꯞꯁꯤꯜꯂꯛꯂꯤꯕ ꯀꯥꯡꯕꯨꯗ ꯑꯣꯄꯔꯦꯁꯟ ꯇꯧꯗ꯭ꯔꯒ ꯁꯣꯝꯗ ꯇꯧꯔꯤꯁꯤꯅ ꯀꯔꯤꯒꯤꯅꯣ?" ꯍꯥ? ꯁꯣꯔꯤ, ꯍꯪꯕꯅꯤ꯫ ꯑꯗꯨꯗ ꯁꯤꯐꯥꯏꯁꯤꯅ ꯈꯨꯝꯃꯛꯑꯦ, ꯁꯣꯔꯤ, "ꯅꯈꯣꯏꯗꯤ ꯅꯕꯨꯛ ꯐꯩ ꯑꯗꯨꯒꯤꯅꯦꯅ"꯫ ꯑꯩꯈꯣꯏꯗꯤ ꯌꯥꯝ ꯀꯩꯝꯇ ꯀꯩꯅꯣ ꯇꯧꯗꯕ ꯍꯥꯏꯇꯥꯔꯦꯅꯦ, ꯑꯩꯈꯣꯏꯒꯤ ꯌꯥꯝ ꯆꯝꯅ ꯑꯗꯨꯝ ꯂꯩꯕ, ꯑꯗꯣ ꯃꯤꯅꯨꯡꯁꯤ ꯆꯥꯎꯕ, ꯃꯤꯅꯨꯡꯁꯤ ꯆꯥꯎꯔꯨꯕꯗꯒꯤꯅꯤ ꯉꯁꯤ ꯑꯩꯈꯣꯏ ꯂꯩꯔꯤꯕ ꯐꯤꯕꯝꯁꯦ꯫ ꯃꯗꯤ ꯑꯦꯅꯤ ꯆꯪꯖꯔꯛꯄ ꯈꯨꯗꯤꯡꯃꯛꯅ ꯉꯥꯛꯄꯤꯕ, ꯑꯗꯒꯤ ꯃꯤꯅꯨꯡꯁꯤ ꯆꯥꯎꯕ, ꯑꯗꯨ ꯃꯌꯥꯝꯗꯨꯅ ꯉꯁꯤꯗꯤ ꯑꯩꯈꯣꯏ ꯀꯔꯤ ꯍꯥꯏꯇꯥꯔꯦ, ꯌꯣꯡꯅ ꯌꯨꯝꯕꯨ ꯇꯥꯜꯂꯦ ꯍꯥꯏꯕꯒꯤ ꯐꯤꯕꯝꯗꯨꯗ ꯂꯩꯔꯤꯕ ꯁꯤꯆꯨꯋꯦꯁꯟ ꯑꯃ ꯍꯧꯖꯤꯛ ꯎꯕ ꯐꯪꯉꯤꯕꯅꯤ꯫ ꯑꯗꯨꯅꯤ꯫ ꯑꯗꯨꯅ ꯅꯣꯏꯗꯤ ꯌꯥꯝ ꯐꯩꯅꯦ, ꯑꯗꯨꯅ ꯅꯕꯨꯛ ꯌꯥꯝ ꯐꯩ, ꯑꯗꯨꯒꯤꯅꯤ ꯁꯣꯝ ꯅꯥꯀꯟꯗ ꯑꯣꯄꯔꯦꯁꯟ ꯇꯧꯔꯤꯁꯦꯅ꯫ ꯑꯗꯨꯅ ꯑꯗꯨ ꯍꯧꯖꯤꯛꯅꯤ ꯃꯌꯥꯝ ꯍꯥꯏꯅꯗꯦ, ꯀꯥꯞꯊꯔꯛꯄꯅ ꯆꯤꯡꯗꯒꯤ ꯍꯧꯖꯤꯛ ꯁꯣꯁꯤꯌꯦꯜ ꯃꯦꯗꯤꯌꯥꯗ ꯂꯣꯏ ꯎꯔꯤꯗꯨꯅꯤ ꯑꯩꯈꯣꯏꯁꯦ ꯂꯥꯎꯠ ꯁ꯭ꯄꯤꯀꯔ ꯇꯧꯗꯅ, ꯑꯗꯒꯤ ꯁꯤ ꯀꯔꯥꯎꯀꯦ ꯊꯥꯗꯅ, ꯏꯁꯩ ꯁꯛꯇꯅ ꯇꯧꯔꯤꯕ ꯃꯌꯥꯝ ꯑꯃ, ꯑꯩꯈꯣꯏꯒꯤ ꯈꯨꯠꯂꯥꯏ ꯐꯖ ꯐꯖꯕ ꯄꯥꯏꯗꯅ ꯍꯧꯖꯤꯛ ꯊꯥꯡꯒꯠꯅꯔꯤꯕ ꯃꯌꯥꯝꯗꯨꯅꯤ꯫ ꯑꯗꯨꯅ ꯑꯗꯥꯏꯗꯨꯗ ꯀꯥꯞꯈꯠꯂꯛꯏꯕ ꯃꯌꯥꯝꯗꯣ ꯉꯔꯥꯡꯗꯣ ꯁꯅꯥꯁꯥꯕꯤ, ꯑꯗꯒꯤ ꯁꯣꯝ ꯅꯥꯀꯟ ꯊꯝꯅꯥꯄꯣꯛꯄꯤ, ꯉꯁꯥꯏꯒꯤ ꯖꯒꯥꯁꯤꯡꯁꯤꯗ ꯑꯣꯄꯔꯦꯁꯟ ꯇꯧꯔꯒ ꯕꯪꯀꯔ ꯊꯨꯒꯥꯏꯅꯤ ꯍꯥꯏ꯫ ꯊꯨꯒꯥꯏꯕ꯭ꯔꯥ ꯊꯨꯒꯥꯏꯗꯕ꯭ꯔꯥ ꯑꯗꯨꯃ ꯈꯪꯗ꯭ꯔꯦ꯫ ꯑꯗꯨꯅꯤ ꯅꯣꯡꯃꯩꯁꯤꯅ ꯆꯤꯡꯗꯒꯤ ꯀꯥꯞꯄꯦ, ꯑꯣꯄꯔꯦꯁꯟ ꯇꯧꯕꯅ ꯑꯩꯈꯣꯏꯒꯤ ꯃꯈꯥꯗ ꯇꯧꯔꯦ꯫ ꯑꯗꯨꯗꯤ ꯑꯋꯥꯡꯂꯣꯝꯗꯒꯤ ꯅꯣꯡꯃꯩ ꯀꯥꯞꯄꯦ, ꯑꯗꯨꯗꯤ ꯃꯈꯥꯔꯣꯝꯗ ꯆꯦꯜꯂꯨ, ꯃꯈꯥꯔꯣꯝꯗ ꯊꯤꯌꯨ ꯍꯥꯏꯕꯒꯤ ꯐꯤꯕꯝꯗꯨꯒꯤ ꯇꯥꯏꯞꯇꯅꯤ ꯑꯗꯨ ꯂꯩꯔꯤꯁꯦ꯫ ꯑꯗꯨꯅ ꯄ꯭ꯔꯖꯥꯁꯤꯡꯒꯤ ꯊꯃꯣꯏꯗ ꯁꯨꯃꯥꯏꯅ ꯐꯥꯎꯔꯦ ꯍꯥꯏꯕꯁꯤ ꯉꯁꯥꯏ ꯀꯥꯔꯇꯨꯟ ꯑꯁꯤꯅ ꯃꯤꯌꯥꯝꯗ ꯊꯝꯃꯛꯄ ꯌꯥꯝ ꯐꯖꯕ ꯋꯥꯍꯟꯊꯣꯛ ꯂꯩꯕ ꯀꯥꯔꯇꯨꯟꯅꯤ ꯍꯥꯏꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯗꯨꯅꯤ꯫ ꯕꯥꯂꯣꯍꯦꯁꯤꯗ ꯑꯩꯈꯣꯏ ꯅꯨꯄꯤ ꯑꯅꯤꯈꯛ ꯋꯥꯔꯤ ꯁꯥꯟꯅꯕꯅꯤ ꯃꯣꯏꯁꯦ ꯃꯌꯥꯝ ꯄꯨꯜꯂꯀꯥꯟꯗ꯫ ꯑꯗ ꯅꯨꯄꯤ ꯑꯃꯁꯤꯅ ꯍꯥꯏꯔꯦ, "ꯏꯕꯦꯝꯃ, ꯍꯥꯏꯔꯨꯔꯒ ꯃꯁꯤ ꯄꯨꯝꯅꯃꯛ ꯃꯃꯥꯡ ꯂꯩꯉꯥꯛꯅ ꯑꯣꯏꯍꯜꯂꯛꯄꯅꯤ" ꯍꯥꯏꯅꯦ꯫ ꯑꯗ ꯑꯃꯁꯤꯅ ꯈꯨꯝꯃꯩ, "ꯑꯦ, ꯃꯃꯥꯡ ꯂꯩꯉꯥꯛꯇ ꯌꯥꯎꯔꯝꯕ ꯉꯥꯛꯇ ꯅꯠꯇ꯭ꯔꯣ ꯍꯧꯖꯤꯛ ꯄꯥꯜꯂꯤꯁꯤꯕꯣꯅ?" ꯃꯥꯅꯦ, ꯑꯩꯈꯣꯏ ꯍꯥꯏꯕꯗꯣ ꯑꯩꯈꯣꯏꯒꯤ "Old wine in new bottle" ꯍꯥꯏꯒꯗꯔꯦ, ꯑꯗꯨꯝ ꯆꯞꯇꯤ ꯃꯥꯟꯅꯕ, ꯌꯨꯗꯨꯗꯤ ꯍꯣꯡꯗꯕ, ꯕꯣꯇꯜꯗꯨ ꯍꯣꯡꯕ ꯈꯛꯀꯤ ꯋꯥꯗꯅꯤ꯫ ꯁ꯭ꯋꯥꯏꯁꯤꯗ ꯍꯧꯖꯤꯛ ꯂꯩꯔꯤꯕ ꯁꯔꯀꯥꯔꯁꯤ ꯌꯥꯎꯔꯤꯁꯤꯁꯨ ꯍꯥꯟꯅ ꯃꯃꯥꯡꯒꯤ ꯁꯔꯀꯥꯔꯗ ꯌꯥꯎꯔꯝꯕ ꯉꯥꯛꯇꯅꯤ, ꯑꯌꯥꯝꯕꯅ ꯃꯗꯨꯗꯒꯤ ꯆꯣꯡꯁꯤꯜꯂꯒ ꯌꯥꯎꯈꯤꯕ ꯃꯌꯥꯝ ꯉꯥꯛꯇꯅꯤ꯫ ꯑꯗꯨꯅ ꯁ꯭ꯋꯥꯏꯁꯤꯗꯅꯤ꯫ ꯑꯗꯨꯅ ꯍꯧꯖꯤꯛ ꯃꯌꯥꯝꯒꯤ ꯁꯔꯀꯥꯔꯅ ꯍꯨꯟꯗꯣꯛꯑꯝꯕ, ꯑꯗꯨ ꯇꯧꯔꯝꯕ, ꯅꯣꯏꯒꯤ ꯃꯊꯤ ꯁꯦꯡꯉꯤꯕꯅꯤ ꯑꯩꯈꯣꯏꯅ, ꯅꯣꯏꯒꯤ ꯑꯗꯨꯅꯤ ꯑꯗꯥꯅꯤ ꯍꯥꯏꯅꯕ ꯂꯩꯕ, ꯑꯗꯨꯅ ꯃꯃꯥꯡꯗ ꯁꯔꯀꯥꯔ ꯇꯧꯔꯝꯃꯦ ꯑꯗꯨꯅ ꯁꯨꯝ ꯊꯝꯗꯣꯔꯤꯕ꯭ꯔꯥ? ꯑꯗ ꯍꯧꯖꯤꯛꯀꯤ ꯁꯔꯀꯥꯔꯁꯤ ꯑꯃꯨꯛ ꯂꯥꯛꯀꯥꯟꯗ ꯑꯇꯣꯞꯄ ꯃꯊꯪꯗ ꯁꯔꯀꯥꯔ ꯑꯃ ꯂꯥꯛꯅꯤ ꯂꯥꯛꯑꯣꯏ ꯍꯥꯏꯁꯨ ꯈꯪꯉꯝꯄꯣꯟꯇꯦ꯫ ꯑꯗꯨꯅ ꯑꯃꯨꯛ ꯍꯨꯜꯂ ꯉꯥꯡꯗꯣꯔꯤꯕ꯭ꯔꯥ? ꯑꯗꯨꯅꯤ, ꯑꯗꯨ ꯅꯠꯇꯦ꯫ ꯍꯧꯖꯤꯛ ꯄꯥꯝꯃꯤꯁꯤꯗꯤ ꯃꯤꯌꯥꯝꯅ ꯃꯅꯤꯄꯨꯔꯗ ꯁꯥꯟꯇꯤ ꯄꯨꯔꯛꯅꯕ ꯍꯣꯠꯅꯕ, ꯃꯅꯤꯄꯨꯔꯗ ꯆꯥꯎꯈꯠꯄ ꯃꯥꯏꯀꯩꯗ ꯄꯨꯕ ꯍꯥꯏꯕꯁꯤꯅꯤ꯫ ꯑꯗꯨꯅ ꯃꯅꯤꯄꯨꯔꯒꯤ ꯐꯤꯕꯝꯁꯤ ꯀꯗꯣꯝ ꯊꯣꯛꯀꯗꯧꯅꯣ ꯍꯥꯏꯕꯁꯤ ꯑꯩꯈꯣꯏ ꯇꯝꯕ ꯉꯝꯗꯦ꯫ ꯑꯗꯨꯝ ꯃꯌꯥꯝꯁꯨ ꯑꯗꯨꯝ ꯌꯦꯡꯉꯤ, ꯁꯨꯗꯕꯗꯤ ꯌꯥꯗꯦ, ꯆꯥꯗꯕꯗꯤ ꯌꯥꯗꯦ, ꯂꯥꯟꯅꯤꯅ ꯑꯗꯨꯝ ꯇꯨꯃꯤꯟꯅ ꯂꯩꯕꯁꯨ ꯌꯥꯗꯦ꯫ ꯑꯗꯨꯅ ꯍꯧꯖꯤꯛꯁꯤ ꯑꯋꯥꯕꯒꯤ ꯃꯊꯛꯇ ꯑꯋꯥꯕ ꯑꯃ ꯍꯥꯞꯄꯕ, ꯑꯗꯨꯝ ꯆꯞ ꯆꯥꯕ ꯑꯗꯨꯝꯕ ꯑꯋꯥꯕꯒꯤ ꯆꯩꯊꯦꯡ ꯐꯪꯉꯕ ꯁꯣꯁꯥꯏꯇꯤ ꯑꯃꯗꯨ ꯑꯣꯏꯗꯅ ꯂꯩꯔꯤꯕꯅꯤ꯫ ꯑꯗꯨꯗꯅꯤ ꯍꯧꯖꯤꯛ ꯍꯥꯏꯗꯤ ꯀꯔꯤꯅꯣ ꯑꯁꯨꯛ ꯋꯥꯔꯀꯥꯟꯗ ꯃꯣꯏ ꯃꯁꯦꯟ ꯂꯥꯎꯅꯗꯅ ꯑꯃꯒ ꯑꯃꯒ ꯏꯟꯁꯤꯟꯗꯅ ꯂꯩꯔꯤꯁꯦ ꯍꯥꯏꯗꯅ ꯉꯁꯤꯒꯤ ꯄ꯭ꯔꯖꯥꯁꯤꯡꯅ ꯐꯥꯎꯕ ꯋꯥꯈꯜꯂꯣꯟꯗꯨ ꯀꯥꯔꯇꯨꯟꯁꯤꯒꯤ ꯈꯨꯠꯊꯥꯡꯁꯤꯗ ꯄꯨꯊꯣꯔꯛꯄꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯑꯗꯩꯗ ꯃꯥꯅ ꯍꯥꯏꯔꯦ, ꯋꯥꯔꯤ ꯁꯥꯟꯅꯕꯅꯤ, ꯈꯔ ꯄꯩꯁꯥ ꯄꯥꯏꯕ ꯑꯃꯒ ꯄꯥꯏꯗꯕ ꯑꯃꯒ ꯍꯥꯏꯇꯥꯔꯦ꯫ "ꯑꯩꯒꯤ ꯏꯆꯥ ꯏꯁꯨ ꯒꯚꯔꯟꯃꯦꯟ ꯁ꯭ꯀꯨꯜꯗ ꯇꯝꯍꯟꯗ꯭ꯔꯁꯨ ꯃꯌꯥꯝꯒꯤꯗꯤ ꯇꯝꯍꯟꯕ ꯌꯥꯏꯅ" ꯍꯥꯏ꯫ ꯑꯗꯩꯗ ꯑꯃꯁꯤꯅ ꯈꯨꯝꯃꯦ, "ꯆꯨꯝꯃꯤ ꯁꯥꯔꯅ, ꯃꯥꯒꯤ ꯃꯆꯥꯗꯤ ꯇꯝꯍꯟꯅꯤꯡꯗꯕ, ꯑꯗꯨꯒ ꯑꯇꯣꯞꯄꯒꯤꯗꯤ ꯇꯝꯍꯟꯅꯤꯡꯕ"꯫ ꯑꯗꯨꯅꯤ ꯃꯌꯥꯝꯅ ꯃꯃꯥꯡꯗ ꯌꯥꯝ ꯇꯧꯔꯦ꯫ ꯂꯩꯔꯤꯕ ꯂꯩꯉꯥꯛꯀꯤ ꯂꯩꯔꯤꯕ ꯂꯤꯗꯔꯁꯤꯡ, ꯏꯂꯦꯛꯇꯦꯗꯁꯤꯡꯁꯤꯒꯤ ꯃꯆꯥ ꯃꯁꯨꯁꯤꯡꯁꯤ ꯒꯚꯔꯟꯃꯦꯟ ꯁ꯭ꯀꯨꯜꯗ ꯇꯝꯍꯟꯕꯤꯌꯨ, ꯑꯗꯨꯗ ꯀꯌꯥꯝ ꯐꯔꯛꯀꯦ ꯌꯦꯡꯉꯨ ꯀꯥꯏꯅ ꯍꯥꯏꯕ ꯃꯌꯥꯝ ꯑꯃ ꯂꯩ꯫ ꯑꯗꯨ ꯀꯅꯥꯝꯇꯅ ꯇꯝꯍꯟꯗꯦ꯫ ꯃꯆꯥ ꯃꯁꯨ ꯗꯦꯜꯂꯤꯗ, ꯃꯨꯝꯕꯥꯏꯗ, ꯁꯤ ꯃꯄꯥꯟꯗ, ꯆꯥꯏꯅꯥꯗ, ꯖꯄꯥꯟꯗ, ꯀꯣꯔꯤꯌꯥꯗ ꯂꯣꯏꯅ ꯁꯦꯟꯗꯣ ꯄꯥꯏꯔꯕꯅꯤꯅ ꯇꯝꯍꯟꯕ ꯉꯥꯛꯇꯅꯤ꯫ ꯑꯗꯨꯅ ꯍꯧꯖꯤꯛꯇꯤ ꯒꯚꯔꯟꯃꯦꯟ ꯁ꯭ꯀꯨꯜꯁꯤꯡꯗꯤ ꯒꯚꯔꯟꯃꯦꯟ ꯁ꯭ꯀꯨꯜꯅꯤ ꯍꯥꯏꯕꯒꯤ ꯍꯥꯏ ꯇꯥꯔꯗꯤ ꯕ꯭ꯂꯦꯛꯕꯣꯔꯗ ꯀꯥꯏ ꯇꯥꯕ, ꯐꯛꯂꯥꯡ ꯍꯣ ꯇꯥꯕ, ꯅꯤꯡꯊꯤꯕ ꯈꯣꯡꯍꯥꯝ ꯈꯨꯂꯥꯝ ꯇꯧꯐꯝ ꯂꯩꯇ ꯇꯥꯕ, ꯑꯗꯨ ꯑꯣꯏꯇꯥꯔꯗꯤ ꯒꯚꯔꯟꯃꯦꯟ ꯁ꯭ꯀꯨꯜ ꯆꯤꯡꯉꯦ ꯍꯥꯏꯕꯒꯤ ꯐꯤꯕꯝꯗ ꯂꯩꯕꯒꯤ ꯃꯑꯣꯡꯗ ꯂꯩꯅꯕꯒꯤ ꯋꯥꯈꯜꯗ ꯂꯩꯔꯦ꯫ ꯑꯗꯨꯅ ꯄ꯭ꯔꯥꯏꯚꯦꯠ ꯁ꯭ꯀꯨꯜꯁꯨꯅꯤ, ꯄ꯭ꯔꯥꯏꯚꯦꯠ ꯁ꯭ꯀꯨꯜꯁꯨ ꯉꯥꯏꯔꯦ꯫ ꯍꯧꯖꯤꯛ ꯖꯒꯥ ꯈꯔꯗ ꯅꯥꯟꯕꯒꯤ ꯑꯣꯏꯅ ꯖꯒꯥ ꯈꯔꯗ ꯃꯑꯣꯡ ꯃꯔꯤꯜ ꯇꯥꯗꯕ ꯃꯌꯥꯝ ꯑꯃ ꯌꯥꯎꯔꯤ꯫ ꯍꯧꯖꯤꯛ ꯍꯥꯏꯖꯤꯅꯤꯛ ꯑꯣꯏꯗꯕ, ꯈꯣꯡꯍꯥꯝ ꯈꯨꯂꯥꯝ ꯈꯨꯗꯣꯡ ꯆꯥꯗꯕ, ꯅꯨꯄꯤ ꯉꯥꯛꯇ ꯇꯝꯕ ꯁ꯭ꯀꯨꯜ ꯃꯌꯥꯝ ꯑꯃ, ꯃꯃꯤꯡ ꯆꯠꯄ ꯃꯌꯥꯝ ꯑꯃ, ꯑꯗꯨꯒꯤ ꯍꯥꯏꯖꯤꯅꯤꯛ ꯑꯣꯏꯗꯕ ꯃꯌꯥꯝ ꯑꯃ ꯌꯥꯎꯔꯤ꯫ ꯑꯗꯩ ꯑꯉꯥꯡꯒꯤ ꯂꯩꯔꯤꯕ ꯊꯥꯒꯤ ꯂꯥꯛꯄ, ꯃꯁꯥꯒꯤ ꯃꯦꯟꯁꯇ꯭ꯔꯨꯑꯦꯁꯟꯒꯤ ꯄꯦꯔꯤꯌꯗꯀꯤ ꯂꯥꯛꯄ ꯃꯇꯝꯗ ꯃꯗꯨꯒꯤ ꯈꯨꯗꯣꯡ ꯆꯥꯗꯕ ꯃꯌꯥꯝ ꯑꯃ ꯊꯦꯡꯅꯕ ꯍꯧꯖꯤꯛ ꯀꯝꯄ꯭ꯂꯦꯟ ꯃꯌꯥꯝ ꯑꯃ ꯂꯥꯛꯏ꯫ ꯑꯗꯨꯅ ꯁꯤꯒꯨꯝꯕ ꯃꯌꯥꯝꯁꯨ ꯂꯩꯔꯤ꯫ ꯑꯗꯨꯅ ꯒꯚꯔꯟꯃꯦꯟ ꯁ꯭ꯀꯨꯜꯒ ꯑꯗꯨꯒ ꯁꯔꯀꯥꯔꯒꯤ ꯑꯗꯨꯒ ꯍꯧꯖꯤꯛ ꯄ꯭ꯔꯥꯏꯚꯦꯠꯀꯤ ꯂꯩꯔꯤꯕ ꯃꯌꯥꯝꯁꯤ ꯈꯦꯠꯅꯕꯗꯨ ꯎ ꯀꯥꯟꯗꯅꯤ, ꯑꯩꯒꯤ ꯇꯝꯍꯟꯗ꯭ꯔꯁꯨ ꯃꯣꯏ ꯃꯣꯏ ꯃꯆꯥꯁꯤꯡꯗꯨꯗꯤ ꯒꯚꯔꯟꯃꯦꯟ ꯁ꯭ꯀꯨꯜ ꯇꯝꯍꯟ ꯌꯥꯏꯅ ꯑꯅ ꯍꯥꯏꯕꯅꯤ꯫ ꯉꯁꯥꯏꯒꯤ ꯑꯣꯐꯤꯁꯥꯔꯁꯤꯅ ꯅꯠꯇ꯭ꯔꯒ ꯑꯦꯅꯤ ꯂꯤꯗꯔꯁꯤꯅ ꯅꯠꯇ꯭ꯔꯒ ꯑꯦꯅꯤ ꯏꯂꯦꯛꯇꯦꯗꯁꯤꯅ꯫ ꯑꯗꯨ ꯍꯥꯏꯔꯤꯕ ꯑꯁꯤꯗꯗꯤ ꯇꯨꯄꯤꯕꯨꯗꯤ ꯎꯞꯄꯤ, MLA ꯃꯟꯇ꯭ꯔꯤꯗꯤ ꯑꯣꯏ ꯃꯥꯜꯂꯦ, ꯇꯨꯄꯤꯁꯤ ꯌꯥꯝ ꯄꯤꯛꯅ ꯎꯞꯈꯤꯕꯗꯨꯅ ꯐꯖꯅ ꯎꯗ꯭ꯔꯦ꯫ ꯑꯗꯨꯅ ꯆꯨꯝꯃꯤ ꯁꯥꯔ ꯑꯅ ꯈꯨꯝꯃꯛꯄꯗꯨꯅꯤ꯫ ꯌꯥꯝꯅ ꯐꯖꯕ, ꯁꯤꯁꯨ ꯋꯥꯍꯟꯊꯣꯛ ꯂꯩꯕ ꯀꯥꯔꯇꯨꯟꯅꯤ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤꯅꯤ꯫ ꯏꯆꯦꯜ ꯑꯦꯛꯁꯄ꯭ꯔꯦꯁꯀꯤ ꯅꯩꯔꯦ ꯍꯥꯏꯕꯁꯦ, ꯅꯩꯔꯦ ꯍꯥꯏꯕꯁꯤ ꯋꯥꯔꯤ ꯁꯥꯟꯅꯕꯅꯤ꯫ ꯁꯥꯟꯅꯕꯁꯤꯗ ꯑꯃ ꯀꯔꯤ ꯍꯥꯏ, ꯑꯃꯁꯤꯅ ꯍꯥꯟꯅꯗꯧꯅ ꯑꯦꯛꯁꯟ ꯄꯪꯇꯧ ꯇꯧꯔꯛꯀꯅꯨ, ꯀꯥꯟꯅꯔꯣꯏ, ꯍꯧꯖꯤꯛꯇꯤ ꯄ꯭ꯔꯖꯥ ꯌꯥꯝꯅ ꯁꯤꯡꯂꯕꯅꯤ꯫ ꯍꯥꯟꯅ ꯍꯧꯖꯤꯛ ꯃꯊꯪ ꯃꯊꯪ ꯂꯥꯎꯅꯕꯗꯨꯅꯤ, ꯅꯣꯏ ꯍꯥꯟꯅꯒꯤ ꯇꯧꯕ ꯑꯗꯨꯃꯥꯏꯅ꯫ ꯑꯗ ꯑꯃꯁꯤꯅ ꯈꯨꯝꯃꯦ, "ꯍꯦꯔꯥ, ꯀꯌꯥꯝ ꯁꯤꯡꯒꯦ, ꯀꯌꯥꯝ ꯄꯪꯒꯦ, 2024ꯒꯤ ꯏꯂꯦꯛꯁꯟꯅ ꯌꯦꯡꯕ ꯇꯥꯔꯦꯅ꯫ ꯍꯧꯖꯤꯛꯁꯤ ꯃꯅꯤꯄꯨꯔ ꯄ꯭ꯔꯖꯥꯁꯤꯡꯁꯤ ꯀꯃꯥꯏꯅ ꯇꯧꯒꯗꯒꯦ, ꯀꯔꯤ ꯇꯧꯒꯗꯒꯦ, ꯍꯧꯖꯤꯛ ꯊꯦꯡꯅꯔꯤꯕꯁꯤꯗ ꯏꯂꯦꯛꯁꯟꯗ ꯀꯔꯤ ꯃꯗꯨꯒꯤ ꯏꯝꯄꯦꯛ ꯂꯥꯛꯀꯗꯒꯦ ꯍꯥꯏꯕ ꯉꯝꯗꯦ꯫ ꯑꯗꯨꯅ ꯍꯧꯖꯤꯛ ꯍꯥ ꯀ꯭ꯔꯥ ꯂꯥꯎꯅ ꯋꯥꯅꯔꯦ ꯃꯅꯤꯄꯨꯔꯒꯤ ꯄ꯭ꯔꯖꯥꯁꯤꯡꯁꯤ ꯑꯌꯥꯝꯕꯅ꯫ ꯑꯗꯨꯅ ꯍꯧꯖꯤꯛꯁꯤ ꯂꯥꯟꯖꯦꯟꯅꯔꯤꯕ ꯃꯌꯥꯝ, ꯃꯈꯣꯏ ꯃꯌꯨꯝꯗ ꯍꯟꯖꯤꯟꯕꯤꯌꯨ, ꯏꯃꯣꯏꯅꯨ ꯐꯥꯎꯕꯒꯤ ꯃꯌꯨꯝꯗ, ꯃꯅꯤꯡꯗ ꯍꯟꯖꯤꯟꯕꯤꯌꯨ, ꯅꯠꯇ꯭ꯔꯗꯤ ꯁꯨꯁꯥꯏꯠ ꯇꯧꯔꯅꯤ ꯀꯥꯏꯅꯒ ꯊꯣꯛꯂꯛꯏꯕ ꯃꯌꯥꯝꯁꯤꯅꯤ꯫ ꯑꯗꯨꯅ ꯑꯗꯒꯤ ꯁꯣꯝ ꯅꯥꯀꯟꯗ ꯔꯤꯂꯤꯐ ꯀꯦꯝꯞꯇ ꯂꯩꯔꯤꯕꯁꯤꯡꯁꯨ ꯇꯥꯊꯤ ꯇꯥꯑꯣꯏꯅ ꯍꯥꯏꯕꯤꯕ, ꯅꯨꯡꯉꯥꯏꯔꯛꯇ꯭ꯔꯕ, ꯁꯨꯝ ꯅꯤꯔꯒ ꯈꯥꯏꯔꯒ ꯃꯤꯒꯤ ꯊꯧꯖꯥꯜꯗꯒꯤ ꯍꯤꯡꯕꯗꯨ ꯄꯥꯝꯃꯛꯇꯕ, ꯃꯁꯥꯒꯤ ꯑꯣꯏꯕ ꯏꯟꯗꯤꯄꯦꯟꯗꯦꯟ ꯑꯃ ꯄꯥꯝꯃꯛꯄ, ꯃꯗꯨꯒꯤ ꯑꯋꯥꯕ ꯊꯦꯡꯅꯕ, ꯌꯨꯝ ꯀꯩ ꯃꯣꯏꯅ ꯁꯤꯗ ꯐꯦꯕ꯭ꯔꯤꯀꯦꯇꯦꯠ ꯍꯥꯎꯁꯅ ꯀꯥꯗꯨꯗ ꯐꯦꯃꯤꯂꯤ ꯄꯨꯂꯞ ꯂꯩꯕ, ꯃꯁꯥꯒꯤ ꯃꯥꯡꯒꯣꯜ ꯁꯨꯃꯥꯡ ꯀꯔꯤ ꯀꯔꯥ ꯂꯣꯏꯅ ꯂꯩꯗꯨꯅ ꯅꯨꯡꯉꯥꯏꯅ ꯂꯩꯖꯔꯝꯕ ꯑꯗꯨꯝꯕ ꯃꯇꯝꯗꯣ ꯍꯧꯖꯤꯛ ꯊꯥ 8 ꯁꯨꯖꯤꯜꯂꯛꯄ, ꯑꯩꯈꯣꯏ ꯊꯧꯅꯥꯕꯨ ꯂꯩ ꯍꯥꯏꯔꯤꯕꯅꯤ꯫ ꯑꯩꯈꯣꯏ ꯌꯥꯝꯅ ꯂꯩꯔꯤꯕ ꯑꯩꯈꯣꯏꯒꯤ ꯔꯤꯂꯤꯐ ꯀꯦꯝꯞꯁꯤꯡꯗ ꯂꯩꯔꯤꯕꯁꯤꯡꯁꯤ ꯃꯃꯥꯡ ꯃꯤꯠꯃꯥꯡꯃꯛꯇꯗ ꯃꯌꯨꯝ ꯃꯀꯩ ꯊꯨꯒꯥꯏꯈꯤꯕ, ꯃꯩ ꯊꯥꯈꯤꯕ, ꯃꯤꯠꯃꯥꯡꯃꯛꯇꯗ ꯃꯄꯥ ꯍꯥꯠꯈꯤꯕ, ꯃꯆꯥ ꯍꯥꯠꯈꯤꯕ, ꯑꯗꯨꯒ ꯃꯆꯥꯅꯨꯄꯤ ꯔꯦꯞ ꯇꯧꯈꯤꯕ ꯈꯣꯠꯈꯤꯕ ꯃꯌꯥꯝꯗꯣ ꯃꯤꯠꯇ ꯁꯪꯁꯪ ꯁꯪꯁꯪ ꯎꯔꯨꯔꯀꯥꯟꯗ, ꯃꯗꯨ ꯃꯔꯛꯇꯣ ꯈꯥꯡꯉꯀꯥꯟꯗ ꯍꯧꯖꯤꯛ ꯀꯦꯝꯗ ꯂꯩꯗꯅ, ꯑꯗꯒꯤ ꯃꯤꯒꯤ ꯅꯤꯔꯒ ꯅꯠꯇ꯭ꯔꯒ ꯃꯤꯅ ꯗꯣꯅꯦꯠ ꯇꯧꯔꯛꯄꯗꯨꯅ ꯍꯤꯡꯉꯣꯏ, ꯑꯩꯈꯣꯏ ꯁꯨꯖꯔꯒ ꯅꯣꯝꯖꯔꯒ ꯆꯥꯖꯒꯦ, ꯆꯥ ꯒꯤꯂꯥꯁ ꯑꯃ ꯊꯛꯑꯁꯨ ꯆꯥ ꯒꯤꯂꯥꯁ ꯑꯃ ꯊꯛꯄꯩꯁꯨ ꯍꯥꯏꯈꯤꯗ꯭ꯔꯥ ꯍꯥꯏꯕꯒꯤ ꯋꯥꯈꯜꯂꯣꯟꯗ ꯍꯧꯖꯤꯛ ꯊꯣꯛꯂꯛꯇꯅ, ꯔꯤꯂꯤꯐ ꯀꯦꯝꯞꯇ ꯂꯩꯔꯤꯕꯁꯤꯡꯁꯤꯅ ꯀꯣꯟ ꯐꯦꯡꯅꯕꯅꯤ ꯈꯪꯗꯦ, ꯁꯨꯗꯥꯅꯤ ꯈꯪꯗꯦ, ꯁꯥꯄꯣꯟꯅꯤ ꯈꯪꯗꯦ, ꯀꯩꯒꯤꯅꯣ, ꯙꯨꯞꯅꯤ ꯈꯪꯗꯦ, ꯁꯥꯖꯗꯅ ꯂꯝꯕꯤꯗ ꯊꯣꯛꯑꯒ ꯑꯗꯨꯝ ꯑꯩꯈꯣꯏ ꯌꯣꯜꯂꯤ, ꯃꯌꯥꯝꯁꯨ ꯂꯩꯔꯤ꯫ ꯑꯗꯨꯅ ꯁꯤꯗ ꯃꯇꯦꯡ ꯄꯥꯡꯕ, ꯑꯗꯨꯅ ꯃꯌꯥꯝꯗꯒꯤ ꯅꯤꯔꯒ ꯆꯥꯅꯤꯡꯗꯦ, ꯏꯁꯥꯅ ꯁꯨꯖꯔꯒ, ꯏꯁꯥꯅ ꯅꯣꯝꯖꯔꯒ ꯇꯧꯖꯒꯦ ꯍꯥꯏꯗꯅ ꯇꯧꯕꯗꯨꯅꯤ꯫ ꯑꯗꯨꯅ ꯄ꯭ꯔꯖꯥꯁꯤꯡꯁꯤ ꯃꯊꯪꯒꯤ ꯏꯂꯦꯛꯁꯟꯗ ꯀꯔꯝꯕ ꯃꯤꯔꯦꯞꯄꯨ ꯑꯩꯈꯣꯏꯒꯤ ꯃꯤꯍꯨꯠ ꯑꯣꯏꯅ ꯊꯥꯒꯗꯒꯦ ꯍꯥꯏꯕꯁꯤ ꯑꯆꯧꯕ ꯋꯥꯍꯪ ꯑꯃ ꯑꯣꯏꯔꯤ꯫ ꯑꯩꯈꯣꯏꯅ ꯍꯥꯏꯗ꯭ꯔꯒꯁꯨ ꯃꯌꯥꯝꯅ ꯈꯪꯉꯕꯅꯤ꯫ ꯑꯗꯨꯅ ꯑꯗꯨ ꯄꯣꯠꯇꯨ ꯀꯔꯤ ꯄꯣꯠ ꯂꯥꯛꯀꯗꯒꯦꯗꯤ ꯑꯩꯈꯣꯏ we have to wait and watch꯫ ꯑꯗꯨꯅꯤ꯫ ꯑꯗꯨꯕꯨ ꯌꯥꯝ ꯐꯖꯕ ꯁꯤꯁꯨ ꯃꯦꯁꯦꯖ ꯄꯤꯕ ꯀꯥꯔꯇꯨꯟꯅꯤ ꯍꯥꯏꯗꯅ ꯊꯝꯖꯒꯦ꯫ ꯃꯊꯪꯗ ꯂꯩꯔꯤꯁꯤꯅ ꯑꯩꯈꯣꯏ ꯅꯍꯥꯔꯣꯜ ꯊꯧꯗꯥꯡꯒꯤ ꯍꯋꯥꯗꯣ ꯂꯩꯔꯥꯡꯗꯣ ꯍꯥꯏꯕꯗꯨꯅꯤ꯫ ꯍꯋꯥꯗꯣ ꯂꯩꯔꯥꯡꯁꯤꯗ ꯑꯩꯈꯣꯏꯒꯤ ꯃꯟꯇ꯭ꯔꯤꯒꯤ ꯐꯣꯟ ꯂꯥꯛꯄꯅꯦ ꯀꯅꯥꯅꯣꯝꯃꯒꯤ, ꯑꯗꯩꯗ ꯃꯥꯒꯤ ꯄ꯭ꯔꯥꯏꯚꯦꯠ ꯁꯦꯀ꯭ꯔꯦꯇꯔꯤꯁꯤꯅ ꯍꯥꯏꯇꯥꯔꯦ, PAꯁꯤꯅ ꯐꯣꯟ ꯄꯥꯏꯕ, "ꯃꯟꯇ꯭ꯔꯤ ꯗꯤꯜꯂꯤꯗ ꯂꯩ, ꯏꯍꯦ, ꯏꯇꯩꯃꯔꯥ, ꯇꯥꯃꯣꯗꯣ ꯄ꯭ꯔꯣꯖꯦꯛ ꯑꯃꯒꯤ ꯋꯥꯔꯤ ꯁꯥꯔꯤꯅ", ꯑꯗ ꯃꯤ ꯑꯇꯣꯞꯄꯅ ꯍꯦꯛ ꯍꯪꯉꯛꯑꯒꯗꯤ ꯑꯩꯈꯣꯏ ꯗꯤꯜꯂꯤꯗ ꯂꯩ ꯈꯛꯇ ꯍꯥꯏꯕ ꯃꯌꯥꯝꯁꯦ ꯋꯥꯔꯕ ꯎꯅꯅꯤꯡꯗꯕ꯫ ꯍꯧꯖꯤꯛ ꯅꯍꯥꯟꯋꯥꯏꯗꯤ MLA ꯃꯟꯇ꯭ꯔꯤ ꯃꯌꯥꯝꯁꯦ ꯑꯗꯨ ꯁꯪꯒꯥꯔꯦ, ꯑꯗꯥ ꯁꯪꯒꯥꯔꯦ, ꯑꯗꯒꯤ ꯑꯗꯨ ꯌꯦꯟꯊꯣꯛꯈ꯭ꯔꯦ, ꯑꯗꯥ ꯌꯦꯟꯊꯣꯛꯈ꯭ꯔꯦ, ꯃꯌꯥꯝ ꯇꯦꯂꯤꯚꯤꯖꯟꯗ ꯀꯔꯤꯗ ꯅ꯭ꯌꯨꯁꯄꯦꯄꯔꯗ ꯐꯣꯇꯣ ꯆꯕꯥꯛ ꯆꯕꯥꯛ ꯇꯧꯗꯅ ꯌꯥꯝꯅ ꯀꯨꯏꯔꯦ꯫ ꯑꯗꯒꯤ ꯃꯁꯛ ꯎꯈꯤꯗꯕ ꯀꯨꯏꯔꯦ, ꯊꯥ 3 ꯐꯥꯈꯤꯗ꯭ꯔꯦ MLA ꯃꯁꯛ ꯎꯗꯕ ꯍꯥꯏꯕ ꯇꯣꯉꯥꯟ ꯇꯣꯉꯥꯟꯕ ꯃꯐꯝꯗꯒꯤ ꯂꯥꯛꯄ ꯄꯥꯎ ꯃꯌꯥꯝꯁꯨ ꯑꯩꯈꯣꯏ ꯑꯗꯨꯝ ꯇꯥꯏ꯫ ꯑꯅꯤ ꯂꯩꯔꯤꯕ ꯐꯤꯕꯝꯁꯤꯗ ꯑꯗꯩꯗ ꯐꯣꯟ ꯂꯥꯛꯄꯗꯨꯅ ꯑꯗꯩꯗ, "ꯃꯟꯇ꯭ꯔꯤ ꯗꯤꯜꯂꯤꯗ ꯂꯩ, ꯏꯍꯦ, ꯏꯇꯩꯃꯔꯥ, ꯇꯥꯃꯣ ꯄ꯭ꯔꯣꯖꯦꯛ ꯑꯃꯒꯤ ꯋꯥꯔꯤ ꯁꯥꯔꯤ", ꯑꯃ ꯐꯣꯟ ꯇꯧꯕꯗꯨꯗ ꯄꯥꯏꯔꯛꯇꯕ, ꯑꯗꯨꯗꯩꯗ ꯃꯥꯒꯤ PAꯁꯤꯅ ꯄꯥꯏꯈꯠꯄꯗꯨꯗꯅꯤ꯫ ꯑꯗꯨꯅ ꯃꯤ ꯍꯦꯛ ꯂꯥꯛꯑꯒꯗꯤ ꯗꯤꯜꯂꯤꯗ ꯂꯩ ꯍꯥꯏꯌꯨ ꯍꯥꯏꯕ ꯑꯗꯨꯒꯤ ꯐꯤꯕꯝꯗꯨꯅꯤ꯫ ꯑꯗꯨꯅ ꯁꯤꯒꯤꯁꯨ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤꯍꯦ ꯍꯥꯏꯕꯗꯨꯅꯤ꯫ ꯗꯁꯥꯅꯤꯍꯦ ꯍꯥꯏꯁꯤꯗ ꯔꯦꯁꯇꯨꯔꯦꯟ ꯅꯠꯇ꯭ꯔꯒ ꯑꯩꯈꯣꯏ ꯀꯩꯅꯣꯝꯃꯗ ꯎꯅꯔꯒ ꯋꯥꯔꯤ ꯁꯥꯟꯅꯕꯅꯤ꯫ ꯑꯗꯨꯗ ꯉꯁꯥꯏ ꯍꯥꯏꯕꯗꯨꯅꯤ, "ꯅꯪꯒꯤ ꯂꯝꯆꯠ ꯂꯣꯏꯅ ꯈꯪꯉꯤ, ꯗ꯭ꯔꯣꯟ ꯐꯨꯇꯦꯖ ꯂꯩꯌꯦꯅ"꯫ ꯗ꯭ꯔꯣꯟ ꯐꯨꯇꯦꯖꯀ ꯂꯩꯈꯠꯂꯛꯑꯗꯤ ꯋꯥꯈꯟꯗꯣ ꯌꯥꯝ ꯈꯟꯅꯕ ꯌꯥꯔꯦ, ꯇꯣꯉꯥꯟ ꯇꯣꯉꯥꯟꯕ ꯀꯗꯥꯏꯗꯅꯣ ꯗ꯭ꯔꯣꯟ ꯐꯨꯇꯦꯖꯁꯤ, ꯑꯣꯄꯟ ꯑꯦꯌꯔꯗ, ꯑꯣꯄꯟ ꯁ꯭ꯄꯦꯁꯇ, ꯑꯗꯨꯅꯤ ꯀꯔꯤꯅꯣ ꯃꯥꯒꯤ ꯂꯝꯆꯠ ꯂꯣꯏꯅ ꯈꯪꯉꯤ, ꯀꯔꯝꯕ ꯂꯝꯆꯠꯅꯣ ꯀꯥꯏꯁꯦ ꯑꯩꯈꯣꯏ ꯍꯧꯖꯤꯛ ꯆꯥꯎꯈꯠꯂꯛꯑꯕꯅꯤꯅ ꯆꯨꯝꯅꯒꯤ ꯑꯩꯈꯣꯏ ꯚꯤꯗꯤꯑꯣ ꯐꯨꯇꯦꯖ ꯂꯩ ꯀꯥꯏ ꯍꯥꯏꯔꯛꯇꯕꯤꯗꯣ, ꯑꯩꯈꯣꯏꯒꯤ ꯗ꯭ꯔꯣꯟ ꯐꯨꯇꯦꯖ ꯂꯩ ꯀꯥꯏꯅ ꯂꯩꯔꯝꯕꯁꯨ ꯌꯥꯏ꯫ ꯍꯧꯖꯤꯛ ꯑꯣꯏꯔꯛꯄ ꯌꯥꯕ ꯃꯌꯥꯝꯁꯤꯗ ꯑꯗꯨꯅ ꯑꯗꯨꯅꯤ ꯁ꯭ꯋꯥꯏꯁꯤꯗꯅꯤ ꯑꯗꯨꯝꯕ ꯃꯌꯥꯝ ꯍꯧꯖꯤꯛ ꯆꯥꯎꯈꯠꯂꯕꯅꯤꯅꯗꯤ ꯐꯠꯇ ꯅꯨꯡꯗ ꯇꯧꯕ ꯌꯥꯄꯣꯟꯇꯦ꯫ ꯑꯗꯒꯤ ꯍꯥꯟꯅ ꯅꯨꯡꯁꯤꯅꯔꯤꯉꯩꯗꯗꯤ ꯀꯩꯝꯇ ꯍꯥꯏꯅꯗꯕ, ꯑꯗꯨꯝ ꯅꯨꯡꯁꯤꯅꯕꯅꯤꯅ ꯂꯣꯏꯅꯃꯛ ꯀꯠꯊꯣꯛꯅꯕ ꯈꯣꯠꯄ ꯂꯣꯏꯅ ꯇꯧꯕ, ꯑꯗꯨꯒ ꯍꯌꯦꯡ ꯌꯥꯅꯔꯛꯇ ꯀꯥꯟꯗꯨꯗꯗꯤ ꯍꯦꯛꯇ ꯍꯧꯖꯤꯛ ꯇꯧꯔꯛꯏꯁꯤꯅꯤ, ꯚꯤꯗꯤꯑꯣ ꯊꯥꯒꯠꯇꯅ, ꯁꯣꯁꯤꯌꯦꯜ ꯃꯦꯗꯤꯌꯥꯗ ꯚꯥꯏꯔꯦꯜ ꯑꯣꯏꯔꯛꯇꯅ, ꯑꯗꯒꯤ ꯇꯧꯔꯛꯏ ꯃꯌꯥꯝꯁꯦ꯫ ꯑꯗꯨꯅ ꯃꯤ ꯃꯤꯒꯤ ꯃꯦꯟꯇꯥꯂꯤꯇꯤꯁꯤꯅꯤ꯫ ꯑꯗꯨꯅ ꯁꯣꯁꯤꯌꯦꯜ ꯃꯦꯗꯤꯌꯥꯁꯤꯒꯤ ꯏꯝꯄꯦꯛ ꯑꯐꯕꯁꯨ ꯐꯠꯇꯕ ꯊꯥꯡꯁꯤ ꯑꯩꯈꯣꯏ ꯐꯖꯅ ꯁꯣꯏꯕ ꯈꯣꯠꯄ ꯀꯔꯤ ꯀꯔꯥꯗ ꯁꯤꯖꯤꯟꯅꯗꯤ ꯌꯥꯝ ꯐꯕ, ꯑꯁꯤ ꯊꯤꯜꯂꯗꯤ ꯑꯃꯨꯛ ꯁꯤꯗꯣꯏꯅꯤ꯫ ꯑꯗꯨꯅ ꯑꯩꯈꯣꯏꯁꯨ ꯈꯤꯇꯪ ꯒ꯭ꯌꯥꯟ ꯇꯥꯕ ꯗꯔꯀꯥꯔ ꯑꯣꯏ꯫ ꯁꯣꯁꯤꯌꯦꯜ ꯃꯦꯗꯤꯌꯥꯒꯤ ꯏꯝꯄꯦꯛꯁꯤ, ꯄ꯭ꯔꯤꯊꯤꯕꯤꯁꯤ ꯑꯗꯨꯝ ꯈꯨꯕꯥꯛ ꯃꯌꯥꯏꯗ ꯂꯩꯔꯕꯅꯤ꯫ Any what is happening in the world, ꯀꯗꯥꯏꯗ, ꯀꯗꯥꯏ ꯀꯗꯥꯏꯗ ꯀꯔꯤ ꯇꯧꯔꯤ, ꯃꯥꯂꯦꯝꯒꯤ ꯃꯐꯝ ꯀꯌꯥꯗ ꯀꯔꯤ ꯀꯔꯤ ꯇꯧꯔꯤꯁꯤ ꯃꯤꯀꯨꯞꯇ, ꯁꯦꯀꯦꯟꯗ ꯂꯣꯏꯅ ꯈꯪꯉꯕ ꯉꯥꯛꯇꯅꯤ꯫ ꯇꯣꯉꯥꯟ ꯇꯣꯉꯥꯟꯕ ꯁꯤꯗꯩꯗ ꯇꯣꯉꯥꯟ ꯇꯣꯉꯥꯟꯕ ꯁꯥꯏꯠ ꯃꯌꯥꯝꯁꯨ ꯌꯥꯎꯔꯤ, ꯃꯈꯜ ꯃꯈꯜꯒꯤ ꯁꯥꯟꯅꯕꯒꯤ ꯑꯣꯏꯔꯣ, ꯄꯣꯔꯟꯒꯤ ꯑꯣꯏꯔꯣ, ꯀꯔꯤꯒꯤ ꯑꯣꯏꯔꯣ ꯃꯌꯥꯝꯁꯤꯗꯅ꯫ ꯑꯗꯨꯝ ꯀꯅꯥꯒꯨꯝꯕ ꯀꯅꯥꯒꯨꯝꯕꯅ ꯃꯥꯒꯤ ꯃꯥꯒꯤ ꯂꯥꯏꯟꯗ ꯉꯥꯎꯕ, ꯑꯗꯨꯒꯤ ꯂꯥꯏꯟꯗꯣ ꯆꯪꯉꯨꯔꯀꯥꯟꯗ ꯑꯩꯈꯣꯏꯒꯤ ꯋꯥꯈꯜ ꯐꯥꯊꯕ ꯉꯝꯃꯛꯇꯕ, ꯑꯗꯨꯅ ꯁꯤꯒꯨꯝꯕ ꯀ꯭ꯔꯥꯏꯁꯤꯁ ꯃꯌꯥꯝ ꯑꯃ ꯊꯣꯛꯂꯛꯄꯁꯨ ꯂꯩ꯫ ꯑꯗꯨꯅꯅꯤ ꯃꯥ ꯍꯥꯏꯁꯦ, ꯅꯪꯒꯤ ꯂꯝꯆꯠ ꯂꯣꯏꯅ ꯈꯪꯉꯤ, ꯗ꯭ꯔꯣꯟ ꯐꯨꯇꯦꯖ ꯂꯩꯌꯦꯅ꯫ ꯗ꯭ꯔꯣꯟ ꯐꯨꯇꯦꯖ ꯂꯩ ꯍꯥꯏꯒꯠꯂꯛꯑꯒꯗꯤ ꯌꯥꯝ ꯁꯥꯊꯤꯕ ꯑꯃ ꯑꯣꯏꯔꯛꯀꯗꯣꯏꯅꯤ꯫ ꯑꯗꯨꯅ ꯈꯟꯕꯗ ꯑꯩꯈꯣꯏ ꯏꯃꯥꯖꯤꯟ ꯇꯧꯕꯗ ꯃꯝꯃꯤ ꯍꯥꯏꯕ ꯑꯗꯨ ꯃꯁꯥꯏꯗ ꯃꯦꯁꯦꯖ ꯑꯃ ꯄꯤꯕ ꯑꯗꯨꯅꯤ꯫ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯋꯤꯠꯇꯤ ꯋꯦꯅꯁꯗꯦꯅ, ꯑꯗꯩꯗ ꯃꯥꯒꯤ ꯉꯁꯥꯏꯒꯤ MLA ꯃꯟꯇ꯭ꯔꯤ ꯂꯩꯔꯦ, ꯑꯩꯈꯣꯏꯅ ꯍꯥꯏꯗꯨꯅ ꯅꯦꯍꯔꯨ ꯇꯨꯄꯤ ꯎꯞꯄꯗꯤ MLA ꯅꯠꯇ꯭ꯔ ꯃꯟꯇ꯭ꯔꯤꯅꯤ꯫ ꯑꯗꯩꯗ ꯃꯥꯒꯤ ꯁꯦꯀ꯭ꯔꯦꯇꯔꯤꯁꯤꯅ ꯍꯥꯏꯕꯅꯤ, "We did have a very pretty long discussion on the dispute" ꯍꯥꯏꯅ ꯍꯥꯏꯔꯤꯕ ꯂꯝꯒꯤ ꯆꯦꯟꯅꯕ ꯀꯔꯤ ꯀꯔꯤ ꯂꯩꯔꯤꯕꯁꯦ ꯃꯊꯪ ꯃꯊꯪ ꯌꯥꯝ ꯁꯥꯡꯅ ꯑꯩꯈꯣꯏꯁꯦ ꯋꯥꯔꯤ ꯁꯥꯟꯅꯔꯦ꯫ "The issue is likely to be settled maybe very soon." ꯑꯗꯨ ꯂꯩꯔꯤꯕ ꯏꯁꯨꯁꯤ ꯌꯥꯝ ꯊꯨꯅ ꯂꯣꯏꯁꯤꯜꯂꯛꯄ ꯌꯥꯏ, maybe very soon. However, ꯑꯗꯨꯝ ꯑꯣꯏꯅꯃꯛ, it is uncertain how and when. ꯑꯗꯨꯕꯨ ꯇꯧꯔꯤꯗꯤ ꯀꯩꯅꯣ ꯍꯥꯏꯔꯀꯥꯟꯗ, ꯀꯔꯝ ꯀꯥꯟꯗ, ꯃꯇꯧ ꯀꯔꯝꯅ ꯃꯁꯤꯒꯤꯁꯦ ꯂꯣꯏꯁꯤꯟꯒꯗꯒꯦ ꯍꯥꯏꯕꯗꯨꯗꯤ ꯃꯇꯝ ꯈꯪꯗ꯭ꯔꯤ꯫ ꯃꯁꯤ ꯌꯥꯝ ꯊꯨꯅ ꯂꯣꯏꯁꯤꯜꯂꯅꯤ ꯍꯥꯏꯕꯅꯤ꯫ ꯅꯣꯏ ꯈꯟꯅꯔꯤꯕ ꯆꯩꯅꯔꯤꯕ, we did a pretty long discussion, ꯈꯟꯅꯔꯦ, on the dispute, ꯂꯩꯔꯤꯕ ꯌꯦꯠꯅꯔꯤꯕꯁꯤ ꯃꯇꯥꯡꯗ ꯈꯟꯅꯔꯦ꯫ The issue is likely to be settled, ꯃꯁꯤ ꯑꯗꯨꯝ ꯁꯦꯇꯜ ꯇꯧꯕ ꯌꯥꯅ ꯂꯩꯔꯦ, maybe very soon, ꯌꯥꯝ ꯊꯨꯅ ꯁꯦꯇꯜ ꯇꯧꯕꯁꯨ ꯌꯥꯏ꯫ However, ꯑꯗꯨꯃꯛ ꯑꯣꯏꯅꯃꯛ ꯑꯣꯏꯔꯒꯁꯨ, it is uncertain, ꯑꯗꯨ ꯆꯞ ꯆꯥꯕ ꯈꯪꯗ꯭ꯔꯤ, how and when, how and when, ꯃꯇꯧ ꯀꯔꯝꯅ, ꯑꯗꯩ ꯀꯔꯝ ꯀꯥꯟꯗꯅ꯫ ꯑꯗꯨꯅ ꯄꯣꯠꯁꯤ ꯌꯥꯝꯅ ꯋꯥꯔꯗ ꯑꯣꯐ ꯁꯤꯅ ꯑꯩꯈꯣꯏꯒꯤ ꯑꯌꯥꯝꯕꯅ ꯀꯩꯅꯣꯁꯤꯒꯤꯅꯤ, ꯋꯥꯔꯗꯀꯤ ꯇꯦꯛꯅꯤꯛꯁꯤ ꯌꯥꯝ ꯁꯥꯟꯅꯕ ꯌꯥꯝ ꯇꯧꯋꯦ ꯄꯤꯄꯜꯁ ꯀ꯭ꯔꯣꯅꯤꯀꯜꯒꯤꯅ ꯋꯥꯍꯩ ꯋꯥꯇꯥ ꯑꯁꯤꯗ꯫ ꯑꯗꯨꯒ ꯃꯥꯒꯤ ꯐꯣꯡꯗꯣꯛꯅꯤꯡꯁꯦ ꯀꯩꯅꯣ ꯀꯥꯏꯅ ꯇꯧꯕꯗꯨꯅꯤ꯫ ꯑꯗꯨꯅ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯣꯏꯔꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ welcome you all to UNACO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration.